ꯆꯥꯛ ꯕꯨꯛꯇ ꯏꯜꯂ ꯆꯥꯏꯌꯦ ꯑꯩꯈꯣꯏꯗꯤ꯫ ꯗꯨꯀꯥꯟ ꯕꯖꯥꯔꯗ꯫ ꯅꯪꯁꯦ? ꯍꯣꯏ꯫ ꯀꯃꯥꯏꯅ ꯆꯥꯕ? ꯆꯥꯛ ꯆꯪꯗ꯭ꯔꯤꯒ ꯏꯃꯨꯡꯗ ꯄꯥꯛꯆꯥ꯫ ꯍꯣꯏ, ꯄꯪꯊꯣꯡ ꯊꯣꯡꯉꯣ꯫ ꯑꯔꯦ, ꯕꯨꯅꯤ ꯁꯥꯒꯅꯤ ꯁꯨꯝꯅ ꯀꯟ ꯙꯔꯝ ꯍꯦꯛ ꯄꯋꯥ ꯀꯣ꯫ ꯑꯃꯨꯖꯥꯎ ꯀꯩꯗꯧꯕ? ꯀꯗꯥꯏꯗ ꯊꯝꯃꯝꯕ ꯃꯇꯨꯝ? ꯀꯗꯥꯏꯗ? ꯀꯃꯥꯏꯅ? ꯃꯇꯨꯝ ꯑꯍꯨꯝꯗ꯫ ꯏꯁꯤꯡ ꯊꯛꯏꯉꯩ ꯃꯥꯡꯕ? ꯃꯔꯤ ꯁꯨꯔꯦ꯫ ꯇꯤꯇꯥꯅꯁ ꯀꯥꯞꯄꯒ ꯆꯞ ꯃꯥꯟꯅꯕ꯭ꯔꯣ? ꯇꯥꯈ꯭ꯔꯦ! ꯇꯥꯈ꯭ꯔꯦ! ꯍꯣꯏ, ꯍꯣꯏ꯫ ꯑꯃꯨꯖꯥꯎ ꯁꯤꯔꯦ꯫ ꯐꯖꯅ ꯂꯩꯌꯣ, ꯐꯖꯅ ꯂꯩꯌꯣ꯫ ꯌꯥꯍꯟꯈꯤꯗ꯭ꯔꯦ꯫ ꯍꯜꯂꯣ ꯑꯦꯕ꯭ꯔꯤꯕꯣꯗꯤ, ꯃꯌꯥꯝ ꯑꯍꯥꯟꯕꯃꯛꯇꯗ ꯇꯥꯃꯣ ꯀꯥꯕꯤ ꯌꯨꯇ꯭ꯌꯨꯕ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯃꯌꯥꯝ, ꯉꯁꯤꯒꯤ ꯚꯤꯗꯤꯑꯣꯁꯤꯗꯤ ꯀꯃꯥꯏꯅ ꯇꯧꯒꯦ ꯍꯥꯏꯕ ꯃꯇꯝꯗ, ꯑꯩꯈꯣꯏ ꯍꯧꯈꯤꯕ ꯇꯥꯡ 13 ꯍꯥꯏꯕ ꯇꯥꯔꯦ, ꯃꯁꯤꯗ DMCC ꯑꯦꯂꯨꯝꯅꯥꯏ ꯀꯥꯡꯕꯨ ꯁ꯭ꯄꯣꯟꯁꯔ ꯇꯧꯕꯤꯔꯦ ꯍꯥꯏꯔꯒ ꯀꯤꯗꯣ ꯀꯨꯝꯕꯤꯅ ꯁꯤꯟꯖꯗꯨꯅ, All Kumbi Kendra Relief Camp Inter Football Tournament ꯑꯃꯈꯛ ꯁꯤꯟꯖꯈꯤꯌꯦ꯫ ꯃꯗꯨꯗ ꯋꯥꯕꯤꯈꯤꯕ ꯍꯥꯏꯕ ꯇꯥꯔꯦ, ꯕꯣꯜ ꯕꯣꯏ ꯑꯣꯏꯕꯤꯈꯤꯕ, ꯁꯤꯟꯕ ꯂꯥꯡꯕꯗ ꯌꯥꯎꯕꯤꯈꯤꯕ ꯑꯉꯥꯡꯁꯤꯡ ꯑꯗꯨꯕꯨ ꯀꯤꯗꯣ ꯀꯨꯝꯕꯤꯅ ꯁꯤꯟꯖꯔꯦ ꯍꯥꯏꯔꯒ ꯆꯥꯛ ꯆꯔꯥ ꯑꯃꯇꯪ ꯄꯤꯖꯕꯒꯤ ꯚꯤꯗꯤꯑꯣ ꯑꯗꯨꯅꯤ꯫ ꯑꯗꯨꯒ ꯃꯈꯥ ꯇꯥꯔꯛꯄꯗ ꯑꯩꯈꯣꯏ ꯁꯥꯟꯅꯄꯨꯡ ꯑꯣꯏꯔꯤꯕ ꯀꯨꯝꯕꯤ ꯀꯥꯡꯖꯩꯕꯨꯡ ꯑꯁꯤꯕꯨ ꯂꯨꯅ ꯅꯥꯟꯅ ꯊꯝꯗꯕ ꯌꯥꯗꯦ ꯍꯥꯏꯗꯨꯅ ꯑꯩꯈꯣꯏ ꯃꯗꯨꯗ ꯇꯥꯔꯝꯕ ꯐꯠꯇ ꯍꯥꯎꯗꯤ, ꯑꯃꯣꯠ ꯑꯀꯥꯏꯅꯆꯤꯡꯕꯁꯤꯡ ꯑꯗꯨ ꯈꯨꯟꯗꯣꯛꯄꯒꯤ ꯚꯤꯗꯤꯑꯣ ꯑꯃꯁꯨ ꯌꯥꯎꯖꯔꯤ꯫ ꯃꯌꯥꯝ ꯚꯤꯗꯤꯑꯣ ꯑꯁꯤ ꯃꯤꯠꯌꯦꯡ ꯇꯥꯃꯤꯟꯅꯁꯤ꯫ ꯄꯅꯤ ꯍꯥꯏꯁꯦ꯫ ꯃꯃꯥ ꯑꯩꯈꯣꯏ ꯆꯥꯈꯤꯕꯗꯣ ꯅꯪ ꯌꯥꯎꯗꯦ꯫ ꯗꯥꯛꯇꯔ ꯈꯣꯏ ꯆꯥꯏ ꯍꯥ꯫ ꯃꯥ ꯋꯥꯔꯅ ꯑꯣꯛꯅ ꯆꯥꯗ꯭ꯔꯤꯉꯩ ꯍꯣꯏ, ꯏꯃꯥ꯫ ꯃꯤ ꯌꯥꯎꯔꯛꯇ꯭ꯔꯤꯗꯅ꯫ ꯌꯥꯟ ꯆꯀꯟꯗ ꯊꯕ꯭ꯔꯦ ꯃꯅꯝꯗ꯫ ꯆꯞ ꯃꯥꯟꯅꯩꯒꯗ꯭ꯔꯕ? ꯑꯦꯀꯥꯎꯟ ꯑꯝꯇꯪ ꯌꯣꯟꯒꯦ ꯇꯧꯕ꯫ ꯍꯧ ꯍꯧ ꯇꯧꯗꯅ ꯑꯩꯈꯣꯏ ꯃꯌꯥꯝ꯫ ꯆꯥꯛ ꯕꯨꯛꯇꯔ ꯏꯜꯂ ꯆꯥꯏꯌꯦ ꯑꯩꯈꯣꯏ꯫ ꯅꯪꯁꯦ? ꯍꯣꯏ꯫ ꯀꯃꯥꯏꯅ ꯆꯥꯕ? ꯆꯥꯛ ꯆꯪꯗ꯭ꯔꯤ ꯀꯩ ꯏꯃꯨꯡꯗ ꯄꯥꯛ ꯆꯥ꯫ ꯍꯣꯏ, ꯄꯪꯊꯣꯡ ꯊꯣꯡꯒꯅꯨ꯫ ꯍꯧꯔꯣ, ꯍꯧꯔꯣ ꯍꯥꯏꯔ ꯆꯥꯕꯥꯛ, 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 ꯆꯥꯕꯥꯛ꯫ ꯅꯧꯋꯦ꯫ ꯄꯥꯔꯤ, ꯀꯩꯒꯤ ꯑꯣꯂꯦꯝꯄꯤꯛꯅꯦꯕ ꯃꯥ ꯂꯧꯗꯣꯏꯗꯣ? ꯅꯪꯒꯤꯗꯣ ꯑꯃ ꯂꯩꯌꯦ꯫ ꯑꯦꯀꯦꯒꯤ ꯀꯩꯅꯣꯅꯦ ꯂꯧꯗꯣꯏꯗꯣ꯫ ꯏꯟꯖꯥꯡ ꯈꯥꯏꯗꯣꯛꯑ ꯅꯪ ꯆꯥ꯫ ꯀꯥꯟꯅꯕ ꯏꯁꯤꯡꯒꯤ ꯃꯈꯨꯠꯁꯤ ꯂꯨꯞꯁꯤꯟꯕ ꯍꯥꯏꯗꯅ꯫ ꯑꯔꯦ, ꯕꯣꯅꯤ ꯁꯥꯒꯅꯤ ꯁꯨꯝꯅ ꯀꯟ ꯙꯔꯝ ꯍꯦꯛ ꯄꯥ ꯀꯣ꯫ ꯃꯍꯤꯒ ꯍꯥꯞꯄꯦ, ꯃꯇꯣꯡꯒ ꯈꯥꯛꯑꯦ꯫ ꯑꯄꯤꯛꯄꯅ ꯅꯩꯕꯅꯦꯕ, ꯑꯂꯨꯒ ꯀꯠꯂ ꯀꯠꯂꯒ ꯍꯥꯞꯄꯦ꯫ ꯑꯂꯨ ꯆꯥ ꯉꯝꯃꯣꯏ꯫ ꯃꯍꯤ ꯌꯥꯔꯦ꯫ ꯃꯇꯨꯝꯗꯣ꯫ ꯅꯪꯒ꯫ ꯑꯩ ꯃꯇꯨꯝꯒ ꯊꯥꯗꯔ ꯅꯪꯒ ꯗꯕꯜ ꯂꯥꯡꯒꯅꯣ꯫ ꯑꯩ ꯃꯄꯥꯝꯕꯣꯝ ꯑꯩꯒꯤ ꯃꯇꯤꯛ ꯅꯥꯕ ꯐꯝꯐꯝꯁꯨ ꯂꯩꯔꯛꯇ꯭ꯔꯦ ꯁꯣꯝꯗ꯫ ꯑꯃꯨꯛ ꯀꯩꯗꯧꯕ? ꯃꯇꯨꯝ ꯋꯥꯠꯂꯦꯗ, ꯂꯣꯏꯈꯩꯗ꯫ ꯀꯗꯥꯏꯗ ꯊꯝꯃꯝꯕ ꯃꯇꯨꯝ? ꯀꯗꯥꯏꯗ? ꯀꯃꯥꯏꯅ? ꯃꯇꯨꯝ ꯑꯍꯨꯝꯗ꯫ ꯏꯁꯤꯡ ꯊꯛꯏꯉꯩ ꯃꯥꯡꯕ? ꯃꯇꯨꯝ ꯃꯥꯡꯉꯦ꯫ ꯂꯧꯔ ꯑꯩ ꯉꯥꯡꯅꯕ ꯂꯣꯏꯔꯦ꯫ ꯑꯃꯨ ꯆꯥꯎꯁꯤ ꯃꯌꯥꯝ ꯆꯥꯟꯅꯗ꯭ꯔꯤꯉꯩ ꯑꯩ ꯆꯥꯕꯅꯦ꯫ ꯍꯧꯖꯤꯛꯐꯥꯎ ꯂꯩ꯫ ꯅꯝꯅꯅꯤꯁꯦ ꯅꯪ ꯏꯁꯤꯡꯗꯨ ꯀꯥꯜꯂꯒ ꯆꯠꯂꯨ꯫ ꯅꯨꯡꯁꯤꯔꯗꯤ ꯃꯤ ꯇꯨꯡꯁꯤꯔ꯫ ꯁꯠ ꯁꯠ꯫ ꯉꯥꯡꯍꯧꯔꯣꯏ, ꯁꯤꯗ ꯂꯥꯛꯑꯣ, ꯕꯦꯕꯦ꯫ ꯏꯪꯒꯦ꯫ ꯇꯦꯛꯈ꯭ꯔꯅ ꯅꯥꯕ ꯑꯃꯨꯛ ꯅꯥꯕ꯫ ꯃꯐꯝꯁꯤ ꯌꯥꯔꯣꯏꯗ ꯌꯥꯗ꯫ ꯑꯩꯗꯤ ꯑꯣꯏꯔꯅꯤ꯫ ꯑꯁ, ꯑꯁ꯫ ꯅꯃꯥꯏꯗꯤ ꯌꯥꯎꯔꯤ꯫ ꯅꯪ ꯑꯣꯏꯅ ꯅꯥꯕ꯭ꯔꯥ? ꯑꯩ ꯑꯔꯨꯕ ꯅꯠꯇꯦ ꯇꯧꯗꯦ ꯑꯩꯈꯣꯏꯗꯤ꯫ ꯑꯩ ꯂꯣꯏꯅ ꯌꯥꯎꯔꯨꯅꯨ꯫ ꯀꯟꯕ ꯈꯛꯇꯅꯦ꯫ ꯑꯣ! ꯊꯥꯗꯧꯔꯦ ꯍꯟꯗꯛꯁꯨ꯫ ꯍꯟꯗꯣ, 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 ꯄꯥꯔꯤ ꯍꯟꯗꯣ꯫ ꯃꯔꯤ ꯁꯨꯔꯦ꯫ ꯑꯣ, ꯆꯤꯟꯗꯧꯔꯦ ꯑꯃꯨꯛ ꯆꯥꯎ ꯉꯁꯤ꯫ ꯇꯤꯇꯥꯅꯁ ꯀꯥꯞꯄꯒ ꯆꯞ ꯃꯥꯟꯅꯕ꯭ꯔꯣ? ꯇꯥꯈ꯭ꯔꯦ! ꯇꯥꯈ꯭ꯔꯦ! ꯍꯣꯏ, ꯍꯣꯏ꯫ ꯑꯃꯨꯛ ꯆꯥꯎꯁꯤ꯫ ꯐꯖꯅ ꯂꯩꯌꯣ, ꯐꯖꯅ ꯂꯩꯌꯣ꯫ ꯌꯥꯍꯟꯈꯤꯗ꯭ꯔꯦ꯫ ꯃꯤ ꯂꯪꯉꯤꯅ ꯇꯥꯏ꯫ ꯇꯦꯇꯨ ꯍꯛ꯫ ꯁꯤꯔꯦ, ꯁꯤꯔꯦ꯫ ꯉꯥꯏꯍꯥꯛꯇꯪ ꯕ꯭ꯔꯦꯛ ꯊꯥꯖꯁꯦ꯫ ꯑꯩꯈꯣꯏꯒꯤ ꯑꯁꯤꯒꯨꯝꯂꯕ ꯀꯦꯝꯄꯦꯟ ꯑꯁꯤꯒꯤꯗꯃꯛꯇ ꯑꯩꯈꯣꯏ ꯃꯌꯥꯝꯅ ꯂꯥꯏꯛ, ꯁꯕꯁꯀ꯭ꯔꯥꯏꯕ꯫ ꯌꯥꯔꯦ, ꯑꯗꯨ ꯌꯥꯔꯦ꯫ ꯕꯣꯇꯜ ꯈꯨꯜꯂꯨꯁꯤꯔꯣ? ꯅꯥꯟꯅ ꯈꯨꯜꯂꯣ, ꯅꯥꯟꯅ ꯈꯨꯜꯂꯣ꯫ ꯁꯤꯠ ꯅꯥꯜꯍꯜꯂꯝꯃꯣ꯫ ꯁꯟꯙꯟ꯫ ꯁꯤꯠ ꯅꯥꯟꯅ ꯈꯨꯜꯂꯣ, ꯐꯖꯅ꯫ ꯃꯁꯥ ꯅꯥꯟꯅ, ꯃꯁꯥ ꯅꯥꯟꯅ꯫ ꯑꯩꯈꯣꯏ ꯀꯨꯝꯕꯤ ꯀꯥꯡꯖꯩꯕꯨꯡ ꯍꯥꯏꯔꯤꯕ ꯃꯐꯝ ꯑꯁꯤꯗꯅꯤ꯫ ꯑꯁꯤꯗ ꯁꯥꯟꯅꯕ ꯂꯥꯛꯑꯝꯕ ꯑꯃꯗꯤ ꯇ꯭ꯔꯥꯌꯦꯜ ꯁꯤꯜꯂꯝꯕ ꯃꯌꯥꯝ ꯑꯁꯤꯅ ꯆꯈꯥꯏꯔꯝꯕ ꯍꯥꯏꯇꯥꯔꯦ꯫ ꯑꯗꯨꯒ ꯂꯣꯏꯁꯤꯜꯂꯝꯕꯒꯤ ꯄꯣꯠꯁꯤꯗꯤ ꯌꯥꯎꯔꯝꯗ꯭ꯔꯦ꯫ ꯃꯔꯝ ꯑꯗꯨꯅ ꯃꯐꯝ ꯑꯁꯤꯗ ꯇꯥꯔꯤꯕ ꯄ꯭ꯂꯥꯁꯇꯤꯛ, ꯑꯗꯩꯗꯤ ꯕꯇꯜ, ꯐꯠꯇ ꯍꯥꯎꯊꯤ ꯃꯌꯥꯝ ꯑꯁꯤ, ꯃꯌꯥꯝꯁꯤꯅ ꯆꯈꯥꯏꯔꯝꯕ ꯑꯁꯤ ꯑꯩꯈꯣꯏ ꯀꯤꯗꯣ ꯀ꯭ꯂꯕꯅ ꯀꯣꯜꯂꯤꯕ ꯃꯐꯝ ꯑꯁꯤꯗ ꯂꯩꯔꯤꯕ ꯋꯥꯔꯗ ꯅꯝꯕꯔ 5, 6 ꯀꯨꯝꯕꯤ ꯑꯁꯤꯗ ꯂꯩꯔꯤꯕ ꯑꯉꯥꯡꯁꯤꯡ ꯑꯁꯤꯅ ꯈꯨꯟꯗꯣꯛꯇꯨꯅ ꯑꯩꯈꯣꯏ ꯁꯥꯟꯅꯕꯨꯡ ꯑꯁꯤꯕꯨ ꯂꯨꯅ ꯅꯥꯟꯅ ꯊꯝꯗꯕ ꯌꯥꯗꯦ ꯍꯥꯏꯕꯒꯤ ꯁꯛꯇꯝ ꯑꯗꯨꯅꯤ꯫ ꯃꯔꯝ ꯑꯗꯨꯅ ꯃꯐꯝ ꯑꯁꯤꯗ ꯁꯥꯟꯅꯕ ꯂꯥꯛꯄꯤꯔꯤꯕ ꯏꯆꯤꯟ ꯏꯅꯥꯎꯁꯤꯡꯅ ꯂꯥꯛꯄꯤꯕ ꯃꯇꯝꯗ ꯆꯈꯥꯏꯕꯤꯔꯝꯗꯅꯕ, ꯂꯨꯅ ꯅꯥꯟꯅ ꯊꯝꯕꯤꯔꯝꯅꯕ ꯍꯥꯏꯗꯨꯅ ꯅꯣꯜꯂꯨꯛꯅ ꯅꯤꯡꯁꯤꯡꯖꯔꯤ꯫ ꯃꯔꯨ ꯑꯣꯏꯔꯤꯕ ꯑꯉꯥꯡꯁꯤꯡ ꯑꯁꯤꯅ ꯑꯣꯖꯥꯅ ꯍꯥꯏꯇꯥꯔꯦ, ꯇꯥꯛꯄꯤ ꯇꯝꯕꯤꯕ ꯃꯇꯝꯗ ꯑꯩꯈꯣꯏ ꯂꯨꯕ ꯅꯥꯟꯕ ꯍꯥꯏꯕꯁꯤꯁꯨ ꯇꯉꯥꯏ ꯐꯗꯕ ꯑꯃꯅꯤ ꯍꯥꯏꯕ, ꯗꯤꯁꯤꯄ꯭ꯂꯤꯟꯅꯤ ꯍꯥꯏꯕꯁꯤ ꯌꯥꯎꯗꯕꯒꯨꯝꯕ ꯑꯃ ꯎꯕ ꯐꯪꯖꯩ꯫ ꯃꯔꯝ ꯑꯗꯨꯅ ꯐꯖꯅ ꯂꯨꯅ ꯅꯥꯟꯅ ꯊꯝꯕꯒꯤ ꯄꯔꯥ ꯑꯁꯤꯃꯒ ꯅꯤꯡꯊꯤꯖꯅ ꯇꯥꯛꯄꯤꯔꯒꯗꯤ ꯐꯒꯅꯤ ꯍꯥꯏꯅ ꯈꯟꯖꯩ꯫ ꯌꯥꯝꯈ꯭ꯔꯕ ꯕꯇꯜꯅꯤ ꯑꯩꯈꯣꯏ ꯉꯁꯤ ꯇꯥꯔꯝꯃꯤꯕ ꯑꯁꯦ꯫ ꯁꯤꯁꯨ ꯃꯔꯣꯟ ꯀꯌꯥ ꯊꯣꯛꯅ ꯈꯨꯟꯈ꯭ꯔꯕ ꯃꯇꯨꯡꯗꯅꯤ꯫ ꯍꯥꯞꯆꯤꯜꯂꯨ, ꯍꯥꯞꯆꯤꯜꯂꯨ꯫ ꯑꯔꯣꯏꯕꯗ ꯚꯤꯗꯤꯑꯣ ꯑꯁꯤꯕꯨ ꯃꯤꯠꯌꯦꯡ ꯇꯥꯕꯤꯈꯤꯕ ꯃꯌꯥꯝ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯅꯥ ꯑꯌꯦꯛ ꯌꯥꯎꯗꯕ, ꯑꯐꯕ, ꯂꯨꯕ ꯅꯥꯟꯕꯇꯅ ꯊꯜꯂꯕ ꯃꯥꯂꯦꯝ ꯑꯃ ꯑꯣꯏꯍꯜꯂꯁꯤ꯫ ꯄꯨꯝꯅꯃꯛꯄꯨ ꯈꯨꯔꯨꯝꯖꯔꯤ꯫